ꯑꯩꯈꯣꯏ ꯂꯥꯛꯆꯔꯤꯁꯦ ꯑꯩꯈꯣꯏ ꯈꯥꯉꯕꯣꯛ ꯑꯄꯨꯟꯕꯒꯤ ꯑꯣꯏꯅ ꯑꯩꯈꯣꯏꯒꯤ ꯂꯥꯏꯅꯤꯡ ꯂꯥꯏꯁꯣꯟ ꯑꯃꯁꯨꯡ ꯑꯩꯈꯣꯏꯒꯤ ꯃꯩꯇꯩ ꯐꯨꯔꯨꯞꯀꯤ ꯑꯩꯈꯣꯏ ꯖꯥꯇꯤꯁꯤ ꯆꯥꯎꯈꯠꯅꯅꯕ ꯑꯩꯈꯣꯏ ꯈꯨꯡꯒꯪ ꯑꯁꯤꯗꯒꯤ ꯍꯧꯗꯣꯛꯆꯕ ꯈꯨꯟꯖꯥ ꯃꯤꯐꯝ ꯈꯨꯡꯒꯪ ꯑꯁꯤꯗ ꯈꯨꯡꯒꯪ ꯑꯁꯤꯗ ꯂꯩꯔꯤꯕ ꯈꯨꯟꯖꯥ ꯈꯨꯗꯤꯡꯃꯛꯅ ꯁꯔꯨꯛ ꯌꯥꯔꯒ ꯄꯥꯡꯊꯣꯛꯄ ꯅꯣꯡꯃꯥꯏꯖꯤꯡ ꯈꯨꯗꯤꯡꯒꯤ ꯑꯌꯨꯛ ꯄꯨꯡ 8ꯇꯒꯤ ꯍꯧꯔꯒ ꯄꯥꯡꯊꯣꯛꯄ ꯑꯗꯨꯒꯨꯝꯕ ꯈꯨꯟꯖꯥ ꯃꯤꯐꯝ ꯑꯩꯈꯣꯏ ꯁꯨꯡꯁꯣꯏ ꯁꯣꯏꯗꯅ ꯅꯣꯡꯃꯥꯏꯖꯤꯡ ꯅꯨꯃꯤꯠꯇ ꯑꯩꯈꯣꯏ ꯏꯐꯨꯔꯨꯞ ꯄꯨꯟꯕ ꯍꯥꯏꯅ ꯑꯩꯈꯣꯏꯒꯤ ꯄꯥꯟꯗꯝꯗ ꯊꯝꯂꯤꯕ ꯈꯨꯟꯖꯥ ꯃꯤꯐꯝꯅ ꯑꯩꯈꯣꯏ ꯈꯨꯡꯒꯪ ꯑꯁꯤꯗꯒꯤ ꯑꯩꯒꯤ ꯏꯅꯥꯎ ꯒꯣꯕꯤꯟꯗꯥꯁ ꯃꯥꯅ ꯍꯟꯗꯛꯀꯤ ꯂꯥꯟꯐꯝꯗ ꯍꯥꯏꯇꯥꯔꯦ ꯃꯍꯥꯛꯀꯤ ꯃꯤꯠ ꯑꯁꯤ ꯑꯩꯈꯣꯏ ꯁꯣꯛꯈꯤꯕꯅ ꯃꯔꯝ ꯑꯣꯏꯔꯀꯥꯟꯗ ꯍꯧꯖꯤꯛ ꯍꯧꯖꯤꯛꯁꯨ ꯂꯩꯀꯟꯗꯨꯅ ꯂꯩ ꯑꯗꯨꯅ ꯑꯩꯈꯣꯏ ꯈꯨꯟꯖꯥ ꯃꯤꯌꯥꯝꯅ ꯑꯩꯈꯣꯏ ꯃꯍꯥꯛꯀꯤꯗꯃꯛꯇꯁꯨ ꯑꯉꯝꯕ ꯃꯇꯦꯡ ꯄꯥꯡꯐꯝ ꯊꯣꯛꯏꯅ ꯈꯜꯂꯀꯥꯟꯗ ꯂꯩꯔꯤꯕ ꯈꯨꯟꯖꯥ ꯃꯤꯐꯝꯅ ꯋꯥꯔꯦꯞ ꯇꯥꯔꯕ ꯃꯇꯨꯡꯗ ꯏꯅꯥꯎ ꯒꯣꯕꯤꯟꯗꯥꯁꯀꯤ ꯌꯨꯝꯗ ꯂꯥꯛꯑꯒ ꯑꯩꯈꯣꯏ ꯈꯨꯟꯖꯥ ꯃꯤꯐꯝꯒꯤ ꯏꯃꯥ ꯏꯕꯦꯜꯁꯤꯡ ꯑꯗꯒꯤ ꯑꯍꯜ ꯂꯃꯟꯁꯤꯡ ꯃꯌꯥꯝ ꯂꯥꯛꯑꯒ ꯑꯉꯝꯕ ꯃꯇꯦꯡ ꯄꯥꯡꯖꯕꯅꯤ ꯑꯩꯈꯣꯏꯒꯤ ꯃꯅꯤꯄꯨꯔ ꯂꯝꯗꯝ ꯑꯁꯤꯗ ꯂꯩꯔꯤꯕ ꯑꯩꯈꯣꯏꯒꯤ ꯑꯆꯧ ꯑꯁꯥꯡ ꯅꯠꯇ꯭ꯔꯁꯨ ꯑꯩꯈꯣꯏꯒꯤ ꯄꯨꯛꯆꯦꯜ ꯆꯥꯎꯔꯕ ꯆꯥꯎꯔꯕꯤ ꯂꯩꯕꯥꯛꯀꯤꯗꯃꯛꯇꯗ ꯃꯇꯦꯡ ꯄꯥꯡꯅꯤꯡꯕ ꯂꯩꯕꯥꯛꯀꯤꯗꯃꯛꯇꯗ ꯊꯕꯛ ꯇꯧꯅꯤꯡꯕ ꯏꯆꯤꯟ ꯏꯅꯥꯎꯁꯤꯡꯅ ꯑꯩꯈꯣꯏ ꯏꯅꯥꯎ ꯒꯣꯕꯤꯟꯗꯥꯁꯀꯤ ꯑꯩꯈꯣꯏꯒꯤ ꯃꯤꯠꯀꯤ ꯑꯅꯥꯕ ꯑꯁꯤꯒꯤꯗꯃꯛꯇꯗ ꯑꯉꯝꯕ ꯃꯇꯦꯡ ꯄꯥꯡꯕꯤꯌꯨ ꯍꯥꯏꯅ ꯈꯥꯉꯕꯣꯛ ꯈꯨꯟꯖꯥ ꯃꯤꯐꯝꯒꯤ ꯃꯥꯏꯀꯩꯗꯒꯤꯁꯨ ꯅꯣꯛꯆꯔꯤ ꯃꯁꯤ ꯅꯠꯇꯕ ꯇꯥꯔꯒꯗꯤ ꯑꯩꯈꯣꯏ ꯃꯁꯦꯟ ꯃꯇꯦꯡ ꯄꯥꯡꯅꯗꯕ ꯇꯥꯔꯒꯗꯤ ꯑꯩꯈꯣꯏꯒꯤ ꯂꯩꯕꯥꯛꯀꯤ ꯏꯔꯥꯡ ꯑꯁꯦ ꯑꯩꯈꯣꯏ ꯑꯗꯨꯃꯛ ꯃꯅꯤꯡ ꯍꯜꯂꯛꯄ ꯌꯥꯏ ꯑꯗꯨꯅ ꯑꯩꯈꯣꯏ ꯃꯁꯦꯟ ꯃꯇꯦꯡ ꯄꯥꯡꯅꯔꯀꯥꯟꯗ ꯂꯩꯕꯥꯛꯀꯤ ꯏꯔꯥꯡꯁꯨ ꯑꯩꯈꯣꯏ ꯃꯥꯏ ꯄꯥꯛꯅ ꯆꯪꯁꯤꯟꯃꯤꯟꯅꯁꯤ ꯑꯁꯤꯗꯁꯨ ꯅꯠꯇꯅ ꯑꯩꯈꯣꯏꯒꯤ ꯂꯩꯕꯥꯛꯀꯤ ꯂꯩꯔꯤꯕ ꯂꯥꯟꯐꯝꯁꯤꯗ ꯑꯋꯥ ꯑꯅꯥ ꯇꯥꯔꯕ ꯃꯐꯝ ꯈꯨꯗꯤꯡꯃꯛ ꯃꯤꯑꯣꯏ ꯈꯨꯗꯤꯡꯃꯛꯇꯁꯨ ꯑꯉꯝ ꯑꯉꯝꯕ ꯃꯇꯦꯡ ꯄꯥꯡꯅꯁꯤ ꯍꯥꯏꯕ ꯋꯥꯐꯝ ꯑꯁꯤ ꯑꯩꯈꯣꯏ ꯈꯨꯟꯖꯥ ꯃꯤꯐꯝꯒꯤ ꯃꯥꯏꯀꯩꯗꯒꯤ ꯂꯧꯖꯔꯤ Kailan ako ni Ming ha? Damngan ba? Kay Ming ko ba? Arambay daw. Arambay na hay kumdi. Arambay boy boy to bro. Oh yeah.